ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯂꯝꯗꯝ ꯑꯁꯤꯒꯤ ꯁꯥꯟꯅꯔꯣꯏꯁꯤꯡꯅ ꯃꯤꯡꯆꯠ ꯄꯨꯔꯛꯂꯤꯕ ꯑꯁꯤꯒꯤ ꯈꯜꯂꯒ ꯁꯔꯀꯥꯔ ꯑꯁꯤꯅ ꯃꯈꯣꯏꯒꯤ ꯇꯧꯕ ꯌꯥꯕ ꯊꯕꯛꯁꯤꯡ ꯆꯞ ꯆꯥꯅ ꯄꯥꯏꯈꯠꯅꯕ ꯍꯣꯠꯅꯔꯤ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ L ꯔꯥꯙꯥꯀꯤꯁꯣꯔꯅ ꯍꯥꯏꯈ꯭ꯔꯦ꯫ ꯍꯧꯖꯤꯛ ꯄꯥꯎꯁꯤꯡ ꯁꯟꯗꯣꯛꯅ ꯄꯤꯖꯔꯤ꯫ ꯂꯝꯗꯝ ꯑꯁꯤꯒꯤ ꯁꯥꯟꯅꯔꯣꯏꯁꯤꯡꯅ ꯃꯤꯡꯆꯠ ꯄꯨꯔꯛꯂꯤꯕ ꯑꯁꯤꯒꯤ ꯈꯜꯂꯒ ꯁꯔꯀꯥꯔ ꯑꯁꯤꯅ ꯃꯈꯣꯏꯒꯤ ꯇꯧꯕ ꯌꯥꯕ ꯊꯕꯛꯁꯤꯡ ꯆꯞ ꯆꯥꯅ ꯄꯥꯏꯈꯠꯅꯕ ꯍꯣꯠꯅꯔꯤ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ L ꯔꯥꯙꯥꯀꯤꯁꯣꯔꯅ ꯕꯤꯁꯅꯨꯄꯨꯔ ꯗꯤꯁꯇ꯭ꯔꯤꯛꯀꯤ ꯇꯧꯕꯨꯜ ꯄ꯭ꯂꯦ ꯒ꯭ꯔꯥꯎꯟꯗ ꯄꯥꯡꯊꯣꯛꯄ ꯐꯨꯠꯕꯣꯜ ꯇꯣꯔꯅꯥꯃꯦꯟꯠ ꯂꯣꯏꯁꯤꯟꯕꯒꯤ ꯊꯧꯔꯝꯗ ꯍꯥꯏꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯄꯤꯛꯈ꯭ꯔꯕ ꯈꯨꯡꯒꯪ ꯑꯁꯤꯗꯒꯤ ꯁꯥꯟꯅꯔꯣꯏ ꯀꯌꯥ ꯑꯃ ꯄꯨꯊꯣꯛꯇꯨꯅ ꯍꯧꯖꯤꯛ ꯃꯄꯥꯟꯒꯤ ꯀ꯭ꯂꯕ ꯀꯌꯥꯗ ꯁꯦꯂꯦꯛꯁꯟ ꯐꯪꯗꯨꯅ ꯇ꯭ꯔꯦꯅꯤꯡ ꯇꯧꯗꯨꯅ ꯂꯩꯔꯤ꯫ ꯃꯐꯝ ꯑꯗꯨꯗ ꯂꯩꯔꯤꯕ ꯁꯥꯟꯅꯕꯨꯡ ꯑꯗꯨ ꯁꯥꯟꯅꯔꯣꯏꯁꯤꯡꯒꯤ ꯈꯟꯗꯨꯅ ꯑꯊꯨꯕ ꯃꯇꯝꯗ ꯐꯦꯟꯁꯤꯡ ꯈꯥꯖꯤꯜꯂꯒꯅꯤ ꯍꯥꯏꯈꯤ꯫ ꯑꯁꯤꯗ ꯍꯧꯖꯤꯛꯃꯛ ꯑꯩꯍꯥꯛꯅ ꯃꯗꯨ ꯁꯦꯡꯁꯟ ꯇꯧꯖꯔꯦ꯫ ꯍꯥꯏꯔꯤꯕ ꯑꯩꯈꯣꯏꯒꯤ ꯒ꯭ꯔꯥꯎꯟ ꯑꯁꯤꯒꯤ ꯐꯦꯟꯁꯤꯡ ꯑꯁꯦ ꯉꯁꯤꯗꯒꯤꯅ ꯑꯊꯨꯕ ꯃꯇꯝꯗ ꯐꯦꯟꯁꯤꯡ ꯇꯧꯕ ꯌꯥꯅꯅꯕ ꯐꯣꯔꯃꯦꯂꯤꯇꯤ ꯑꯦꯄ꯭ꯂꯤꯀꯦꯁꯟ ꯑꯃ ꯄꯤꯕꯤꯔꯛꯑꯣ꯫ ꯂꯣꯏꯅꯅ ꯑꯩꯍꯥꯛꯅ ꯑꯣꯊꯣꯔꯤꯇꯤꯗ, DC ꯕꯤꯁꯅꯨꯄꯨꯔꯗ ꯏꯖꯒꯦ, ꯉꯁꯤꯃꯛ ꯏꯔꯁꯨ ꯌꯥꯔꯦ꯫ ꯂꯣꯏꯅꯅ ꯑꯩꯈꯣꯏ ꯑꯊꯨꯕꯗ ꯑꯩꯈꯣꯏꯒꯤ ꯐꯦꯟꯁꯤꯡ ꯑꯁꯤꯁꯨ ꯑꯩꯈꯣꯏ ꯇꯥꯏꯗꯥꯒꯤ ꯏꯆꯤꯜ ꯏꯅꯥꯎꯁꯤꯡꯅ ꯑꯩꯈꯣꯏꯒ, ꯑꯩꯁꯨ ꯄꯥꯡꯖꯒꯅꯤ꯫ ꯀꯔꯤ ꯀꯔꯤ ꯃꯦꯆꯤꯅꯔꯤ ꯍꯥꯏꯇꯥꯔꯦ, ꯑꯇꯩ ꯑꯇꯩ ꯏꯀ꯭ꯋꯤꯞꯃꯦꯟꯠꯁ ꯍꯥꯏꯇꯥꯔꯦ, ꯑꯇꯣꯞꯄ ꯑꯩꯅ ꯄꯥꯡꯕ ꯌꯥꯕ ꯐꯤꯖꯤꯀꯦꯜꯂꯤ ꯂꯩꯕꯁꯨ ꯄꯥꯡꯒꯦ꯫ ꯂꯣꯏꯅꯅ ꯃꯁꯤꯗ ꯆꯪꯒꯗꯕ ꯄꯩꯁꯥꯗꯨꯗꯤ ꯑꯩꯈꯣꯏ MLAs Local Area Development Fund ꯍꯥꯏꯗꯨꯗꯒꯤ ꯄꯤꯖꯒꯅꯤ꯫ ꯖꯨꯟꯒꯤ ꯇꯥꯡ 1ꯗꯒꯤ ꯕꯤꯁꯅꯨꯄꯨꯔ ꯗꯤꯁꯇ꯭ꯔꯤꯛꯀꯤ ꯇꯧꯕꯨꯜ ꯄ꯭ꯂꯦ ꯒ꯭ꯔꯥꯎꯟꯗ TYDA club ꯇꯧꯕꯨꯜꯅ ꯁꯤꯟꯗꯨꯅ ꯇꯤꯝ 16ꯅ ꯁꯔꯨꯛ ꯌꯥꯗꯨꯅ ꯆꯠꯊꯔꯛꯈꯤꯕ ꯃꯉꯥꯔꯛ ꯁꯨꯕ ꯂꯩꯈꯤꯗ꯭ꯔꯕ ꯊꯧꯗꯥꯝ ꯀꯨꯃꯥꯔ Memorial Eight Man Open Football Tournament 2018ꯒꯤ ꯆꯦꯝꯄꯤꯌꯟ ꯊꯣꯏꯕ FC ꯌꯨꯝꯅꯥꯝ ꯍꯨꯏꯗ꯭ꯔꯣꯝꯅ ꯑꯣꯏꯈ꯭ꯔꯦ꯫ ꯂꯣꯏꯁꯤꯟꯕꯒꯤ ꯊꯧꯔꯝꯗ ꯑꯣꯏꯅꯥꯝ ꯀꯦꯟꯗ꯭ꯔꯒꯤ MLA ꯔꯥꯙꯥꯀꯤꯁꯣꯔ ꯑꯃꯗꯤ ꯇꯣꯉꯥꯟ ꯇꯣꯉꯥꯟꯕ ꯒ꯭ꯔꯥꯝ ꯄꯟꯆꯥꯌꯠ ꯑꯃꯗꯤ ꯖꯤꯂꯥ ꯄꯔꯤꯁꯠ ꯃꯦꯝꯕꯔ ꯀꯌꯥꯁꯨ ꯁꯔꯨꯛ ꯌꯥꯈꯤ꯫ ꯆꯦꯝꯄꯤꯌꯟ ꯑꯣꯏꯈ꯭ꯔꯕ ꯊꯣꯏꯕ FCꯗ ꯂꯨꯄꯥ 60,000ꯒ ꯂꯣꯏꯅꯅ ꯇ꯭ꯔꯣꯐꯤ ꯈꯨꯠꯁꯤꯟꯅꯈꯤ꯫ ꯔꯅꯔ ꯑꯞ ꯇꯥꯈ꯭ꯔꯕ WFC ꯃꯣꯏꯔꯥꯡꯈꯣꯝꯗ ꯂꯨꯄꯥ 40,000ꯒ ꯂꯣꯏꯅꯅ ꯇ꯭ꯔꯣꯐꯤ ꯄꯤꯈꯤ꯫ ꯇꯥꯏꯗꯥꯅ ꯏꯌꯥꯝꯕꯕꯨ ꯂꯝꯐꯩ ꯉꯁꯤ ꯁꯦꯀꯦꯟ MR ground 69ꯁꯨꯕ ꯕꯟ ꯃꯍꯣꯠꯁꯕ 2018ꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯊꯧꯕꯥꯜ ꯑꯃꯗꯤ ꯕꯤꯁꯅꯨꯄꯨꯔꯒꯤ DFO RK Amarjeet, Assistant Conservator of Forest D ꯖꯣꯟꯁꯥ ꯑꯃꯗꯤ ꯁꯦꯀꯦꯟ MRꯒꯤ ꯀꯃꯥꯟꯗꯦꯟꯠ P ꯃꯟꯖꯤꯠꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ RK ꯑꯃꯔꯖꯤꯠꯅ ꯍꯥꯏꯈꯤꯕꯗ, ꯅꯣꯡꯃꯒꯤ ꯃꯤꯁꯤꯡ ꯍꯦꯟꯒꯠꯂꯛꯂꯤꯕ ꯏꯝꯐꯥꯜ ꯁꯤꯇꯤꯗ ꯎ ꯋꯥ ꯊꯥꯖꯤꯟꯕ ꯑꯁꯤꯅ ꯃꯍꯧꯁꯥꯒꯤ ꯑꯏꯪ ꯑꯁꯥꯒꯤ ꯈꯜ ꯀꯥꯏꯍꯟꯗꯅ ꯊꯝꯕ ꯉꯝꯒꯅꯤ꯫ ꯎ ꯋꯥ ꯊꯥꯕꯒꯤ ꯊꯕꯛꯇ ꯃꯈꯥ ꯇꯥꯅ ꯐꯣꯔꯦꯁꯠ ꯗꯤꯄꯥꯔꯠꯃꯦꯟꯠꯀꯤ ꯃꯥꯏꯀꯩꯗꯒꯤ ꯄꯥꯡꯕ ꯌꯥꯕ ꯃꯇꯦꯡꯁꯨ ꯄꯥꯡꯒꯅꯤ ꯍꯥꯏꯈꯤ꯫ ꯁꯦꯀꯦꯟ MRꯒꯤ ꯑꯩꯈꯣꯏ ꯀꯃꯥꯟꯗꯦꯟꯠ ꯁꯥꯕꯅ ꯁꯨꯃꯥꯏꯅ ꯁ꯭ꯀꯨꯜꯒꯤ ꯁꯥꯇ꯭ꯔꯁꯤꯡ ꯑꯗꯨꯒ ꯑꯣꯐꯤꯁꯥꯔꯁꯤꯡ ꯑꯗꯨꯒ ꯁ꯭ꯇꯥꯐ ꯃꯌꯥꯝ ꯄꯨꯜꯂꯀꯥꯟꯗ ꯑꯩꯈꯣꯏꯒꯤ ꯍꯤꯁꯇ꯭ꯔꯤꯛ ꯑꯣꯏꯔꯕ ꯑꯩꯈꯣꯏꯒꯤ ꯁꯦꯀꯦꯟ ꯕꯇꯥꯂꯤꯌꯟꯒꯤ ꯀꯦꯝꯄꯁꯇ ꯁꯨꯃꯥꯏꯅ ꯕꯟ ꯃꯍꯣꯠꯁꯕꯀꯤ ꯑꯩꯈꯣꯏꯒꯤ ꯁꯦꯂꯦꯕ꯭ꯔꯦꯁꯟ ꯇꯧꯕꯤꯗꯨꯅ ꯎ ꯆꯥꯔꯥ ꯃꯌꯥꯝ ꯑꯃ ꯊꯥꯕꯤꯕꯁꯦ ꯌꯥꯝꯅ ꯅꯨꯡꯉꯥꯏꯖꯩ꯫ ꯃꯁꯤ ꯑꯩꯈꯣꯏꯒꯤ ꯏꯝꯐꯥꯜ ꯁꯤꯇꯤꯁꯤꯗ ꯄ꯭ꯔꯦꯁꯔ ꯌꯥꯝ ꯆꯥꯎꯅ ꯂꯥꯛꯄ, ꯄꯣꯄꯨꯂꯦꯁꯟꯒꯤ ꯄ꯭ꯔꯦꯁꯔꯁꯦ, ꯁꯤ ꯂꯥꯛꯄꯅ ꯃꯔꯝ ꯑꯣꯏꯗꯨꯅ ꯒ꯭ꯔꯤꯅꯔꯤꯁ ꯍꯟꯊꯔꯛꯄꯁꯦ, ꯁꯤ ꯃꯤꯇꯤꯒꯦꯠ ꯇꯧꯕꯗ, ꯍꯥꯏꯗꯤ ꯕꯦꯂꯦꯟꯁ ꯇꯧꯕꯗ ꯌꯥꯝꯅ ꯆꯥꯎꯅ ꯃꯇꯦꯡ ꯄꯥꯡꯒꯅꯤ ꯍꯥꯏꯅ ꯑꯩꯅ ꯈꯟꯖꯩ꯫ ꯂꯥꯛꯂꯤꯕ ꯇꯥꯡ 8ꯗ ꯄꯥꯡꯊꯣꯛꯀꯗꯧꯔꯤꯕ ꯃꯤꯌꯥꯝꯒꯤ ꯂꯝꯖꯤꯡ ꯃꯩꯔꯥ ꯔꯣꯕꯤꯟ ꯍꯨꯗꯀꯤ ꯑꯔꯣꯏꯕ ꯃꯊꯧ ꯃꯉꯝ ꯄꯥꯡꯊꯣꯛꯈꯤꯕ ꯑꯋꯥꯁꯤꯡꯗ ꯉꯁꯤ ꯅꯨꯄꯤ ꯈꯨꯟꯅꯥꯏ ꯀꯟꯕ ꯂꯨꯞ ꯑꯃꯗꯤ ꯈꯦꯇ꯭ꯔꯤꯒꯥꯎ ꯋꯥꯔꯗ ꯅꯝꯕꯔ 6ꯀꯤ ꯑꯄꯨꯟꯕ ꯃꯩꯔꯥ ꯄꯥꯏꯕꯤ ꯂꯨꯞꯀꯤ ꯏꯃꯥ 100ꯔꯣꯝꯅ ꯂꯝꯇꯨ ꯁꯦꯡꯗꯣꯛꯈ꯭ꯔꯦ꯫ ꯅꯨꯄꯤ ꯈꯨꯟꯅꯥꯏ ꯀꯟꯕ ꯂꯨꯞꯀꯤ ꯄ꯭ꯔꯁꯤꯗꯦꯟꯠ ꯃꯨꯇꯨꯝ ꯄ꯭ꯔꯦꯃꯤꯂꯥꯅ ꯃꯤꯌꯥꯝꯒꯤ ꯂꯝꯖꯤꯡ ꯃꯩꯔꯥ ꯑꯣꯏꯈ꯭ꯔꯕ ꯔꯣꯕꯤꯟ ꯍꯨꯗꯀꯤ ꯑꯔꯣꯏꯕ ꯌꯥꯇꯥꯈꯤꯕ ꯃꯐꯝ ꯑꯁꯤꯕꯨ ꯂꯨ ꯅꯥꯟꯅ ꯊꯝꯅꯕ ꯍꯣꯠꯅꯕꯗ ꯂꯝꯗꯝ ꯑꯁꯤꯗ ꯂꯩꯔꯤꯕ ꯂꯨꯞ ꯈꯨꯗꯤꯡꯃꯛꯅ ꯁꯔꯨꯛ ꯌꯥꯍꯟꯅꯤꯡꯏ ꯍꯥꯏꯈꯤ꯫ ꯂꯩꯕꯥꯛ ꯃꯤꯌꯥꯝꯗꯁꯨ ꯍꯥꯏꯖꯅꯤꯡꯏ, ꯑꯇꯩ ꯑꯇꯩ ꯁꯪꯁꯊꯥꯟ, ꯑꯇꯩ ꯑꯇꯩ ꯑꯣꯔꯒꯅꯥꯏꯖꯦꯁꯟ ꯃꯌꯥꯝ ꯂꯩꯕꯤꯔꯤꯕꯁꯤꯡꯅꯁꯨ ꯃꯁꯤ ꯌꯦꯡꯁꯤꯟꯕꯤꯔꯒ ꯑꯩꯈꯣꯏ ꯀꯪꯂꯩꯆꯥ ꯈꯨꯗꯤꯡꯃꯛꯀꯤ, ꯏꯔꯩꯆꯥ ꯈꯨꯗꯤꯡꯃꯛꯀꯤꯅꯦ ꯍꯥꯏꯅ ꯂꯧꯕꯤꯔꯒ ꯌꯦꯜꯍꯧꯃꯤ ꯀꯟꯕꯒꯤꯗꯃꯛꯇ ꯃꯥꯅ ꯊꯋꯥꯏ ꯄꯣꯟꯊꯥ ꯄꯤꯈꯤꯕꯒꯤ ꯊꯨꯞꯈꯤꯕ ꯃꯐꯝꯅꯤ꯫ ꯑꯗꯨ ꯁꯔꯀꯥꯔꯒꯤ ꯃꯥꯏꯀꯩꯗꯁꯨ ꯍꯥꯏꯖꯅꯤꯡꯏ, ꯁꯔꯀꯥꯔꯅꯁꯨ ꯃꯤꯠꯌꯦꯡ ꯇꯥꯍꯟꯅꯤꯡꯏ꯫ ꯑꯩꯒꯤ ꯃꯥꯏꯀꯩꯗꯒꯤꯗꯤ ꯃꯌꯥꯝ ꯂꯥꯛꯄꯤꯗꯨꯅ ꯍꯌꯦꯡ ꯃꯥꯒꯤ ꯀꯨꯃꯣꯟꯁꯤꯗ ꯂꯩꯁꯨ ꯀꯠꯄꯤꯕ, ꯍꯩꯔꯥꯡ ꯂꯩꯔꯥꯡ ꯑꯉꯝꯕ ꯈꯔ ꯀꯠꯄꯤꯔꯅꯕꯁꯨ ꯄꯥꯎꯖꯦꯟꯖꯔꯤ꯫ 69ꯁꯨꯕ ꯕꯟ ꯃꯍꯣꯠꯁꯕ ꯏꯪ 2018ꯒꯤ ꯊꯧꯔꯝꯒ ꯃꯔꯤ ꯂꯩꯅꯅ ꯉꯔꯥꯡ ꯐꯧꯕꯥꯛꯆꯥꯎ ꯑꯋꯥꯡ ꯂꯩꯀꯥꯏꯗ ꯂꯩꯕ EALYDAꯒꯤ ꯅꯧꯅ ꯁꯦꯝꯕ ꯂꯝꯄꯥꯛꯀꯤ ꯑꯀꯣꯏꯕꯗ Unique Wildlife Protection Committee, Manipur Central Forest Division ꯑꯃꯗꯤ EALYDAꯒ ꯈꯨꯠꯁꯝꯅꯗꯨꯅ ꯎ ꯊꯥꯈ꯭ꯔꯦ꯫ ꯃꯐꯝ ꯑꯗꯨꯒꯤ ꯏꯃꯨꯡꯒꯤ ꯑꯍꯜ ꯑꯣꯏꯔꯕꯁꯤꯡ ꯐꯥꯎꯕ ꯊꯣꯔꯛꯇꯨꯅ ꯎ ꯊꯥꯕ ꯑꯗꯨꯗ ꯁꯔꯨꯛ ꯌꯥꯈꯤ꯫ ꯉꯔꯥꯡ ꯊꯥꯈꯤꯕ ꯎ ꯑꯗꯨ ꯆꯍꯤ 3ꯒꯤ ꯃꯅꯨꯡꯗ ꯈ꯭ꯋꯥꯏꯗꯒꯤ ꯐꯖꯅ ꯍꯧꯍꯟꯕ ꯉꯝꯕ ꯏꯃꯨꯡ ꯑꯗꯨꯗ ꯑꯈꯟꯅꯕ ꯃꯅꯥ ꯄꯤꯕ ꯍꯥꯏꯅꯁꯨ ꯂꯩꯀꯥꯏ ꯑꯅꯤꯒꯤ ꯎ ꯊꯥꯕ ꯂꯥꯛꯂꯤꯕꯁꯤꯡꯗ ꯈꯪꯍꯟꯈ꯭ꯔꯦ꯫ 69ꯁꯨꯕ ꯕꯟ ꯃꯍꯣꯠꯁꯕ ꯏꯪ 2018ꯒꯤ ꯊꯧꯔꯝ ꯗꯤꯁꯇ꯭ꯔꯤꯛ ꯐꯣꯔꯦꯁ ꯗꯤꯕꯤꯖꯟ ꯕꯤꯁꯅꯨꯄꯨꯔꯅ ꯁꯤꯟꯗꯨꯅ ꯔꯦꯟꯖ ꯐꯣꯔꯦꯁ ꯑꯣꯐꯤꯁ ꯃꯣꯏꯔꯥꯡꯅ ꯀꯣꯟꯕ ꯃꯐꯝꯁꯤꯡꯗ ꯗꯤꯕꯤꯖꯅꯦꯜ ꯐꯣꯔꯦꯁ ꯑꯣꯐꯤꯁꯔꯒꯤ ꯃꯤꯠꯌꯦꯡ ꯃꯈꯥꯗ ꯃꯣꯏꯔꯥꯡ ꯀꯦꯟꯗ꯭ꯔꯒꯤ ꯃꯅꯨꯡ ꯆꯟꯅ ꯂꯩꯔꯤꯕ ꯉꯥꯡꯈ ꯁꯥꯕꯜꯗꯒꯤ ꯍꯧꯗꯨꯅ ꯇꯣꯉꯥꯟ ꯇꯣꯉꯥꯟꯕ ꯃꯐꯝ ꯅꯤꯄꯥꯟꯗ ꯎ ꯆꯥꯔꯥ ꯀꯌꯥ ꯊꯥꯈ꯭ꯔꯦ꯫ ꯊꯧꯔꯝ ꯑꯗꯨꯗ ꯃꯣꯏꯔꯥꯡ ꯀꯦꯟꯗ꯭ꯔꯒꯤ MLA P Saratchandra, Chief Conservator of Forest, Wildlife and CWLW DJN Anand, ꯕꯤꯁꯅꯨꯄꯨꯔꯒꯤ DC Pawan Yadav, SP Hobson ꯁꯥꯄꯝ ꯌꯥꯎꯅ ꯑꯇꯩ ꯃꯔꯤ ꯂꯩꯅꯕ ꯑꯣꯐꯤꯁꯤꯌꯦꯜ ꯑꯃꯗꯤ ꯄ꯭ꯔꯙꯥꯟꯅꯆꯤꯡꯕ ꯀꯌꯥꯅ ꯁꯔꯨꯛ ꯌꯥꯈꯤ꯫ ꯐꯣꯔꯦꯁ ꯗꯤꯄꯥꯔꯠꯃꯦꯟꯠꯀ ꯂꯝꯗꯝ ꯑꯗꯣꯝꯒꯤ ꯃꯤꯌꯥꯝꯒ ꯈꯨꯠꯁꯝꯅꯗꯨꯅ ꯕꯟ ꯃꯍꯣꯠꯁꯕꯀꯤ ꯊꯧꯔꯝ ꯉꯔꯥꯡ ꯌꯥꯏꯔꯤꯄꯣꯛ ꯌꯥꯝꯕꯦꯝꯗ ꯂꯩꯕ ꯏꯔꯣꯏꯂꯣꯛꯇ ꯎꯄꯥꯝꯕꯤ ꯀꯌꯥ ꯊꯥꯈ꯭ꯔꯦ꯫ ꯊꯧꯔꯝ ꯑꯗꯨꯗ ꯐꯣꯔꯦꯁ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Are you confused about your career after 10+2? If yes, then get in touch with SS Career Solution, second floor Gypsy Building, Paona International Market, Paona Bazar. Best career counseling center in Manipur. As a fresher, ꯅꯤꯠꯇ select ꯇꯧꯕꯁꯤ ꯈꯔ ꯋꯥꯕ ꯑꯣꯏꯅ ꯈꯜꯂꯤ, ꯑꯗꯨꯕꯨ ꯑꯩꯅ ꯀꯣꯃꯦꯠꯇ ꯆꯠꯂꯨꯔꯕ ꯇꯨꯡꯗ ꯑꯣꯖꯥꯁꯤꯡꯒꯤ ꯋꯦꯜ ꯑꯦꯛꯁꯄꯤꯔꯤꯌꯦꯟꯁ ꯑꯃꯗꯤ ꯇꯤꯆꯤꯡ ꯃꯦꯊꯗꯁꯇꯒꯤ ꯀꯟꯐꯤꯗꯦꯟꯁ ꯐꯪꯈꯤ ꯑꯃꯁꯨꯡ ꯅꯤꯠꯇ ꯂꯥꯏꯕ ꯑꯣꯏꯅ ꯊꯣꯛꯈꯤ꯫ ꯐ꯭ꯌꯨꯆꯔ ꯑꯦꯁꯄꯤꯔꯦꯟꯠꯁꯤꯡꯗ ꯍꯥꯏꯖꯅꯤꯡꯕꯗꯤ, ꯅꯤꯠ ꯀ꯭ꯔꯦꯛ ꯇꯧꯒꯦ ꯍꯥꯏꯔꯕꯗꯤ hard work, dedication and confidence ꯂꯩꯕ ꯃꯔꯨ ꯇꯥꯏ, ꯑꯃꯁꯨꯡ ꯀꯣꯆꯤꯡ ꯏꯟꯁꯇꯤꯇ꯭ꯌꯨꯠꯀꯤ ꯃꯇꯥꯡꯗ ꯔꯤꯀꯃꯦꯟ ꯇꯧꯖꯧ ꯍꯥꯏꯔꯕꯗꯤ, I think Comet is the only one. I am proud to say that I am a student of Comet. ꯖꯣꯂꯤꯞ, 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ My name is Luwanglam Riamei, and I cracked NEET 2018 ST topper in Manipur. In order to crack such exam, we need the help of teachers and parents. And COMET is the one who guide me through thick and thin. Well experience ꯑꯣꯏꯕ ꯑꯣꯖꯥꯁꯤꯡꯒꯤ ꯒꯥꯏꯗꯂꯥꯏꯟꯁꯇꯨꯅ ꯑꯩ ꯉꯁꯤ ꯅꯤꯠ 2018ꯁꯦ ꯇꯣꯞ ꯇꯧꯕ ꯉꯝꯖꯕꯅꯤ꯫ ꯑꯣꯖꯥꯁꯤꯡꯁꯦ ꯌꯥꯝ ꯍꯦꯜꯞꯐꯨꯜ ꯑꯣꯏ꯫ They always call me and ask me my weaknesses even through phone. ꯑꯗꯨꯒꯤꯗꯃꯛꯇ ꯑꯣꯖꯥꯁꯤꯡꯕꯨ ꯌꯥꯝ ꯊꯥꯒꯠꯆꯔꯤ꯫ Lastly, I would like to say that I'm a proud Cometians. ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ Admission opened 2018 to 19. Facilities at IITA. International certification program approved in 88 countries, 100% international and national job assistance, attractive salary packages, trained by experienced faculties, tied up with the reputed airlines, high-tech classroom with air condition and many more. Only institute in Manipur offering international certification in ground staff, cabin crew and diploma in tourism. Be a part of the most luxurious lifestyle. For details, Changangei, opposite Imphal International Airport. Mody University, a leading women's university of India with 28 years of experience in women's education, organizing a career seminar by renowned academicians and career planners on 7th of July 2018 at 11 a.m. Hotel Classic, North AOC. For free registration, contact 7085057501 or 9719993334. ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯗꯤꯁꯇ꯭ꯔꯤꯛ ꯍꯦꯜꯊ ꯁꯣꯁꯥꯏꯇꯤ ꯊꯧꯕꯥꯜꯅ ꯀꯜꯆꯔꯦꯜ ꯗꯦꯕꯂꯞꯃꯦꯟꯠ ꯑꯣꯔꯒꯅꯥꯏꯖꯦꯁꯟ ꯊꯧꯕꯥꯜ ꯈꯦꯇ꯭ꯔꯤ ꯂꯩꯀꯥꯏꯒ ꯈꯨꯠꯁꯝꯅꯗꯨꯅ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯊꯧꯕꯥꯜ ꯈꯦꯇ꯭ꯔꯤ ꯂꯩꯀꯥꯏ ꯃꯃꯥꯡ ꯂꯝꯄꯥꯛꯇ ꯄꯥꯡꯊꯣꯛꯈ꯭ꯔꯦ꯫ ꯗꯣꯛꯇꯔ ꯑꯅꯤꯅ ꯂꯨꯆꯤꯡꯗꯨꯅ ꯄꯥꯡꯊꯣꯛꯈꯤꯕ ꯂꯦꯝꯅ ꯂꯥꯌꯦꯡꯕꯒꯤ ꯀꯦꯝꯞ ꯑꯗꯨꯗ ꯃꯤꯑꯣꯏ 300 ꯂꯣꯝ ꯂꯥꯌꯦꯡꯕꯒ ꯂꯣꯏꯅꯅ ꯗꯔꯀꯥꯔ ꯑꯣꯏꯕ ꯍꯤꯗꯥꯛ ꯂꯥꯡꯊꯛꯁꯤꯡ ꯄꯤꯈꯤ꯫ ꯑꯁꯤꯒꯨꯝꯕ ꯀꯦꯝꯞ ꯑꯃ ꯃꯇꯝ ꯆꯥꯅ ꯄꯥꯡꯊꯣꯛꯄꯒꯤꯗꯃꯛ ꯀ꯭ꯂꯕꯀꯤ ꯃꯤꯑꯣꯏ ꯑꯃꯅ ꯊꯥꯒꯠꯄ ꯐꯣꯡꯗꯣꯔꯛꯈꯤ꯫ ꯍꯟꯗꯛꯀꯤ ꯏꯁꯤꯡ ꯏꯆꯥꯎ ꯑꯁꯤꯒ ꯃꯔꯤ ꯂꯩꯅꯕ ꯑꯩꯈꯣꯏꯒꯤ ꯂꯥꯏꯅꯥ ꯀꯌꯥꯗꯒꯤ ꯉꯥꯛꯊꯣꯛꯆꯅꯅꯕ ꯗꯤꯁꯇ꯭ꯔꯤꯛ ꯍꯦꯜꯊ ꯁꯣꯁꯥꯏꯇꯤ ꯊꯧꯕꯥꯜꯗ ꯁꯦꯛꯗꯣ ꯀ꯭ꯂꯕ ꯊꯧꯕꯥꯜ ꯈꯦꯇ꯭ꯔꯤ ꯂꯩꯀꯥꯏꯅ ꯍꯥꯏꯖꯔꯨꯕꯗ ꯍꯔꯥꯎ ꯍꯔꯥꯎꯅ ꯐ꯭ꯔꯤ ꯃꯦꯗꯤꯀꯦꯜ ꯀꯦꯝꯞ ꯑꯃ ꯁꯤꯟꯕꯤꯔꯛꯄꯒꯤꯗꯃꯛꯇ ꯉꯝꯈꯩ ꯂꯩꯇꯅ ꯊꯥꯒꯠꯆꯔꯤ꯫ ꯀꯨꯝꯕꯤ ꯀꯦꯟꯗ꯭ꯔꯒꯤ ꯕꯣꯔꯥꯌꯥꯡꯕꯤ ꯒ꯭ꯔꯥꯝ ꯄꯟꯆꯥꯌꯠꯀꯤ ꯃꯅꯨꯡ ꯆꯟꯅ ꯂꯩꯔꯤꯕ ꯀꯣꯏꯖꯨꯃꯥꯟꯇꯥꯕꯤꯒꯤ ꯀꯜꯚꯔꯠ ꯃꯌꯥꯒꯤ ꯂꯝꯕꯤꯒꯤ ꯐꯤꯕꯝ ꯀꯥ ꯍꯦꯟꯅ ꯐꯠꯇꯕꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯤꯕ ꯑꯗꯨ ꯕꯣꯔꯥꯌꯥꯡꯕꯤ ꯒ꯭ꯔꯥꯝ ꯄꯟꯆꯥꯌꯠꯀꯤ ꯄ꯭ꯔꯙꯥꯟ ꯕꯤꯅꯣ ꯀꯨꯃꯥꯔꯤ ꯑꯃꯗꯤ ꯂꯩꯉꯥꯡꯇꯥꯕꯤꯗ ꯂꯩꯕ VDF ꯄꯣꯁꯠꯀꯤ ꯄꯣꯁꯠ ꯀꯃꯥꯟꯗꯔ ꯔꯦꯡꯄꯥꯅ ꯃꯍꯥꯛꯀꯤ ꯁ꯭ꯇꯥꯐꯁꯤꯡꯒ ꯂꯣꯏꯅꯅ ꯂꯝꯕꯤ ꯁꯦꯝꯖꯤꯟꯈ꯭ꯔꯦ꯫ ꯎꯖꯕꯦꯀꯤꯁꯇꯥꯟꯒꯤ ꯖꯥꯔ ꯁ꯭ꯄꯣꯔꯠꯁ ꯀꯝꯄ꯭ꯂꯦꯛꯁꯇ ꯖꯨꯟꯒꯤ ꯇꯥꯡ 29ꯗꯒꯤ ꯖꯨꯂꯥꯏꯒꯤ ꯇꯥꯡ 1 ꯐꯥꯎꯕ ꯆꯠꯊꯈꯤꯕ ꯏꯟꯇꯔꯅꯦꯁꯅꯦꯜ ꯖꯤꯠ ꯀꯨꯅꯦꯗꯣ ꯆꯦꯝꯄꯤꯌꯟꯁꯤꯞ 2018ꯗ ꯁꯕ ꯖꯨꯅꯤꯌꯔ ꯒꯔꯜꯁꯀꯤ ꯂꯥꯏꯐ ꯀꯟꯇꯦꯁꯠꯇ ꯒꯣꯜ ꯃꯦꯗꯜ ꯂꯧꯔꯛꯈ꯭ꯔꯕꯤ S Sarju ꯗꯦꯕꯤꯒꯤ ꯄꯣꯛꯅꯐꯝ ꯂꯝꯗꯝ ꯎꯈꯣꯡꯁꯥꯡꯗ ꯃꯍꯥꯛꯀꯤ ꯑꯣꯖꯥ ꯗꯣꯛꯇꯔ M ꯏꯕꯣꯝꯆꯥꯅ ꯆꯦꯝꯄꯤꯌꯟ ꯑꯗꯨꯗ ꯁꯦꯅꯤꯌꯔ ꯃꯦꯜ ꯋꯤꯄꯟꯁ ꯐꯣꯝ ꯀꯝꯄꯤꯇꯤꯁꯟꯗ ꯒꯣꯜ ꯃꯦꯗꯜ ꯂꯧꯔꯛꯈꯤ꯫ ꯃꯈꯣꯏ ꯑꯅꯤꯕꯨ ꯏꯁꯇꯔꯟ ꯕ꯭ꯂꯨꯃꯤꯡ ꯐ꯭ꯂꯥꯋꯔ ꯁ꯭ꯀꯨꯜ ꯎꯈꯣꯡꯁꯥꯡꯗ ꯁ꯭ꯀꯨꯜ ꯑꯗꯨꯒꯤ ꯃꯍꯩꯔꯣꯏꯁꯤꯡ, ꯑꯣꯖꯥ ꯑꯃꯗꯤ ꯂꯩꯀꯥꯏ ꯃꯤꯌꯥꯝꯅ ꯍꯔꯥꯎ ꯇꯌꯥꯝꯅ ꯑꯣꯛꯈ꯭ꯔꯦ꯫ ꯑꯣꯖꯥ ꯗꯣꯛꯇꯔ M ꯏꯕꯣꯝꯆꯥꯅ ꯆꯦꯝꯄꯤꯌꯟꯁꯤꯞ ꯑꯗꯨꯗ ꯏꯟꯗꯤꯌꯥꯒꯤ ꯁꯥꯟꯅꯔꯣꯏ 14ꯒꯤ ꯃꯅꯨꯡꯗ ꯃꯅꯤꯄꯨꯔꯒꯤ ꯁꯥꯟꯅꯔꯣꯏ ꯇꯔꯨꯛꯅ ꯁꯔꯨꯛ ꯌꯥꯈꯤ꯫ ꯏꯟꯗꯤꯌꯥꯅ ꯒꯣꯜ ꯃꯉꯥ ꯂꯧꯔꯛꯄꯗ ꯃꯅꯤꯄꯨꯔꯒꯤ ꯁꯥꯟꯅꯔꯣꯏꯁꯤꯡꯅ ꯑꯆꯧꯕ ꯊꯧꯗꯥꯡ ꯂꯧꯈꯤ꯫ ꯃꯁꯤ ꯂꯝꯗꯝ ꯑꯁꯤꯒꯤ ꯆꯥꯎꯊꯣꯛꯆꯅꯤꯡꯉꯥꯏꯅꯤ ꯍꯥꯏꯈꯤ꯫ ꯑꯄꯨꯟꯕ ꯏꯟꯗꯤꯌꯥꯅ ꯐꯪꯉꯤꯕ ꯒꯣꯜ ꯃꯁꯤꯡ ꯒꯣꯜ ꯃꯉꯥ, ꯁꯤꯜꯚꯔ ꯑꯍꯨꯝ, ꯕ꯭ꯔꯣꯟꯖ ꯑꯃꯒꯤ ꯃꯅꯨꯡꯗ ꯑꯌꯥꯝꯕ ꯑꯃ ꯒꯣꯜꯁꯤꯡ ꯃꯅꯤꯄꯨꯔꯅ ꯑꯌꯥꯝꯕ ꯐꯪꯈꯤ ꯑꯃꯁꯨꯡ ꯑꯩꯈꯣꯏꯒꯤ ꯁꯔꯖꯨꯁꯤꯁꯨ ꯃꯍꯥꯛꯀꯤ ꯄ꯭ꯔꯤꯊꯤꯕꯤꯒꯤ ꯁꯥꯟꯅꯔꯣꯏ ꯀꯌꯥꯕꯨ ꯃꯥꯏꯊꯤꯕ ꯄꯤꯔꯝꯕ ꯉꯁꯤꯃꯛ ꯑꯩꯈꯣꯏꯒꯤ ꯏꯔꯝꯗꯝ ꯑꯁꯤꯗ ꯒꯣꯜ ꯃꯦꯗꯜ ꯐꯪꯗꯨꯅ ꯏꯟꯗꯤꯌꯥꯒꯤ, ꯚꯥꯔꯠꯀꯤ ꯃꯥꯏ ꯄꯣꯛꯇꯨꯅ ꯑꯩꯈꯣꯏꯒꯤ ꯉꯁꯤꯃꯛ ꯃꯥꯒꯤ ꯄꯣꯛꯅꯐꯝ ꯈꯨꯡꯒꯪ ꯌꯧꯖꯔꯛꯏꯁꯤꯅꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯝꯗꯝ ꯑꯁꯤꯒꯤ ꯁꯥꯟꯅꯔꯣꯏꯁꯤꯡꯅ ꯃꯤꯡꯆꯠ ꯄꯨꯔꯛꯂꯤꯕ ꯑꯁꯤꯒꯤ ꯈꯜꯂꯒ ꯁꯔꯀꯥꯔ ꯑꯁꯤꯅ ꯃꯈꯣꯏꯒꯤ ꯇꯧꯕ ꯌꯥꯕ ꯊꯕꯛꯁꯤꯡ ꯆꯞ ꯆꯥꯅ ꯄꯥꯏꯈꯠꯅꯕ ꯍꯣꯠꯅꯔꯤ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯤꯌꯔꯃꯦꯟ L ꯔꯥꯙꯥꯀꯤꯁꯣꯔꯅ ꯍꯥꯏꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ